ꯑꯣꯐꯤꯁꯤꯌꯦꯜ ꯑꯣꯏꯕ ꯔꯤꯄꯣꯔꯠ ꯑꯃꯒꯤ ꯃꯇꯨꯡ ꯏꯟꯅ, ꯏꯔꯥꯟ ꯋꯥꯔꯗ US ꯃꯤꯂꯤꯇꯔꯤꯒꯤ ꯐꯥꯏꯇꯔ ꯖꯦꯠꯁꯤꯡ ꯑꯃꯗꯤ ꯗ꯭ꯔꯣꯟꯁꯤꯡ ꯌꯥꯎꯅ ꯌꯥꯝꯗ꯭ꯔꯕꯗ ꯃꯤꯂꯤꯇꯔꯤ ꯄ꯭ꯂꯦꯟ 42 ꯃꯥꯡꯈ꯭ꯔꯦ ꯅꯠꯇ꯭ꯔꯒ ꯁꯣꯛꯈ꯭ꯔꯦ ꯍꯥꯏꯔꯤ꯫ ꯀ꯭ꯂꯥꯁꯤꯐꯤꯀꯦꯁꯟ ꯑꯃꯗꯤ ꯆꯠꯊꯔꯤꯕ ꯀꯣꯝꯕꯦꯠ ꯑꯦꯛꯇꯤꯚꯤꯇꯤ ꯌꯥꯎꯅ ꯇꯣꯉꯥꯟ ꯇꯣꯉꯥꯟꯕ ꯃꯔꯝꯁꯤꯡꯗꯒꯤ ꯃꯥꯡꯕꯁꯤꯡ ꯑꯗꯨ ꯍꯦꯟꯒꯠꯂꯛꯄ ꯌꯥꯏ ꯍꯥꯏꯅ ꯀꯣꯡꯒ꯭ꯔꯦꯁꯅꯦꯜ ꯔꯤꯁꯔꯆ ꯁꯔꯚꯤꯁ, CRSꯀꯤ ꯔꯤꯄꯣꯔꯠ ꯑꯗꯨꯅ ꯐꯣꯡꯗꯣꯛꯈ꯭ꯔꯦ꯫ ꯍꯟꯗꯛꯇ ꯄꯦꯟꯇꯥꯒꯣꯟꯅꯁꯨ ꯑꯣꯄꯔꯦꯁꯟ ꯏꯄꯤꯛ ꯐ꯭ꯌꯨꯔꯤꯒꯤ ꯃꯈꯥꯗ ꯏꯔꯥꯟꯗ ꯆꯠꯊꯔꯤꯕ ꯃꯤꯂꯤꯇꯔꯤ ꯑꯣꯄꯔꯦꯁꯟꯒꯤ ꯃꯃꯜ ꯑꯗꯨ ꯍꯥꯟꯅꯅ ꯗꯣꯂꯔ ꯕꯤꯂꯤꯌꯟ 29 ꯌꯧꯈ꯭ꯔꯦ ꯍꯥꯏꯅ ꯐꯣꯡꯗꯣꯛꯈꯤ꯫ ꯍꯦꯟꯒꯠꯂꯛꯈꯤꯕ ꯑꯗꯨꯒꯤ ꯑꯌꯥꯝꯕꯗꯤ ꯏꯀ꯭ꯋꯤꯞꯃꯦꯟꯠꯀꯤꯗꯃꯛꯇ ꯔꯤꯄꯤꯌꯥꯔꯤꯡ ꯇꯧꯕ ꯅꯠꯇ꯭ꯔꯒ ꯔꯤꯄ꯭ꯂꯦꯁꯃꯦꯟꯠꯀꯤ ꯑꯆꯪꯕ ꯃꯃꯜꯁꯤꯡꯗꯒꯤꯅꯤ ꯍꯥꯏꯅ ꯃꯦꯒꯤ ꯇꯥꯡ 12ꯒꯤ ꯍꯤꯌꯔꯤꯡꯗ ꯄꯦꯟꯇꯥꯒꯣꯟ ꯐꯥꯏꯅꯥꯟꯁ ꯆꯤꯐ ꯖꯨꯂꯤꯌꯁ ꯍꯔꯁꯅ ꯐꯣꯡꯗꯣꯛꯈꯤ꯫ F-15E strike eagle fighter jet ꯃꯔꯤ, F-35A lightning ꯑꯅꯤ, ꯐꯥꯏꯇꯔ ꯑꯦꯌꯔꯀ꯭ꯔꯥꯐ ꯑꯃ, A-10 ꯊꯟꯗꯔꯕꯣꯜꯠ ꯑꯅꯤ, ꯒ꯭ꯔꯥꯎꯟ ꯑꯦꯇꯦꯛ ꯑꯦꯌꯔꯀ꯭ꯔꯥꯐ ꯑꯃ, ꯑꯦꯔꯤꯌꯦꯜ ꯔꯤꯐ꯭ꯌꯨꯑꯦꯂꯤꯡ ꯑꯦꯌꯔꯀ꯭ꯔꯥꯐ ꯇꯔꯦꯠ, AWACS ꯑꯃ, ꯀꯃꯥꯟꯗꯣ ꯁ꯭ꯄꯦꯁꯤꯌꯦꯜ ꯑꯣꯄꯔꯦꯁꯟ ꯑꯦꯌꯔꯀ꯭ꯔꯥꯐ ꯑꯅꯤ, combat search and rescue helicopter ꯑꯃ, MQ-9 ripper 24, MQ-4C ꯑꯃ ꯃꯥꯡꯈ꯭ꯔꯦ ꯅꯠꯇ꯭ꯔꯒ ꯁꯣꯛꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯏꯔꯥꯟꯅ ꯅ꯭ꯌꯨꯀ꯭ꯂꯤꯌꯔ ꯈꯨꯠꯂꯥꯏ ꯄꯥꯏꯕ ꯍꯥꯏꯕꯁꯤ ꯒꯜꯐꯇ ꯑꯃꯗꯤ ꯄ꯭ꯔꯤꯊꯤꯕꯤ ꯁꯤꯟꯕ ꯊꯨꯡꯅ ꯅ꯭ꯌꯨꯀ꯭ꯂꯤꯌꯔ ꯈꯨꯠꯂꯥꯏꯒꯤ ꯂꯝꯖꯦꯜ ꯊꯣꯛꯄ ꯌꯥꯏ꯫ ꯏꯔꯥꯟꯅ ꯌꯥꯁꯤꯟꯅꯕ ꯑꯃ ꯄꯨꯔꯛꯄ ꯉꯝꯗ꯭ꯔꯕꯗꯤ ꯃꯈꯣꯏꯒꯤ ꯃꯊꯛꯇ ꯃꯤꯂꯤꯇꯔꯤ ꯑꯣꯄꯔꯦꯁꯟ ꯑꯃꯨꯛ ꯍꯧꯅꯅꯕ ꯌꯨꯅꯥꯏꯇꯦꯗ ꯁ꯭ꯇꯦꯠꯅ ꯃꯔꯨ ꯍꯟꯖꯤꯟꯕ ꯁꯦꯝ ꯁꯥꯕ ꯂꯣꯏꯔꯦ ꯍꯥꯏꯅ USꯀꯤ ꯚꯥꯏꯁ ꯄ꯭ꯔꯁꯤꯗꯦꯟꯠ JD ꯚꯦꯟꯁꯅ ꯐꯣꯡꯗꯣꯛꯈ꯭ꯔꯦ꯫ ꯀꯇꯔ ꯑꯃꯗꯤ ꯌꯨꯅꯥꯏꯇꯦꯗ ꯑꯔꯕ ꯏꯃꯤꯔꯦꯠ ꯌꯥꯎꯅ ꯒꯜꯐꯀꯤ ꯑꯦꯂꯥꯏꯁꯤꯡꯅ ꯍꯥꯏꯖꯔꯛꯄꯗꯒꯤ ꯏꯔꯥꯟꯒꯤ ꯃꯊꯛꯇ ꯈꯨꯠ ꯊꯥꯅꯕꯒꯤ ꯊꯧꯔꯥꯡ ꯑꯃ ꯄꯨꯡ ꯈꯔ ꯈꯛꯇꯃꯛ ꯉꯥꯏꯁꯤꯜꯂꯛꯂꯕ ꯃꯇꯝꯗ ꯇꯣꯛꯊꯣꯛꯈꯤ ꯍꯥꯏꯅ USꯀꯤ ꯄ꯭ꯔꯁꯤꯗꯦꯟꯠ ꯗꯣꯅꯥꯜꯗ ꯇ꯭ꯔꯝꯞꯅ ꯐꯣꯡꯗꯣꯛꯈ꯭ꯔꯕ ꯃꯇꯨꯡꯗ JD ꯚꯦꯟꯁꯅ ꯍꯥꯏꯔꯤꯕ ꯋꯥꯐꯝ ꯑꯁꯤ ꯋꯥꯏꯠ ꯍꯥꯎꯁꯇ ꯐꯣꯡꯗꯣꯛꯈꯤꯕꯅꯤ꯫ ꯄꯥꯎꯃꯤꯁꯤꯡꯒ ꯑꯈꯟꯅꯅ ꯎꯅꯕ ꯑꯃꯗ JD ꯚꯦꯟꯁꯅ ꯍꯥꯏ, ꯏꯔꯥꯅꯤꯌꯟꯁꯤꯡꯅ ꯌꯥꯁꯤꯟꯅꯕ ꯑꯃ ꯄꯨꯔꯛꯄ ꯄꯥꯝꯃꯤ ꯍꯥꯏꯅ ꯈꯜꯂꯤ꯫ ꯑꯐꯕ ꯑꯣꯏꯔꯛꯀꯅꯤ ꯍꯥꯏꯅ ꯊꯥꯖꯕꯒ ꯂꯣꯏꯅꯅ ꯋꯥꯔꯤ ꯁꯥꯅꯅꯕ USꯀꯤ ꯄ꯭ꯔꯁꯤꯗꯦꯟꯠꯅ ꯑꯩꯈꯣꯏꯗ ꯈꯪꯍꯜꯂꯛꯈꯤ꯫ ꯑꯩꯈꯣꯏꯅ ꯇꯧꯔꯤꯕꯁꯤꯡ ꯑꯁꯤꯁꯨ ꯃꯗꯨꯃꯛꯅꯤ ꯍꯥꯏꯅ ꯚꯥꯏꯁ ꯄ꯭ꯔꯁꯤꯗꯦꯟꯠꯅ ꯍꯥꯏꯈꯤ꯫ ꯑꯗꯨꯕꯨ ꯏꯔꯥꯟꯅ ꯅ꯭ꯌꯨꯀ꯭ꯂꯤꯌꯔ ꯈꯨꯠꯂꯥꯏ ꯄꯥꯏꯕ ꯁꯨꯛꯌꯥ ꯌꯥꯔꯣꯏ ꯍꯥꯏꯕ ꯄ꯭ꯔꯁꯤꯗꯦꯟꯠ ꯗꯣꯅꯥꯜꯗ ꯇ꯭ꯔꯝꯞꯀꯤ ꯗꯥꯕꯤ ꯑꯗꯨꯗꯤ ꯋꯥꯔꯤ ꯁꯥꯟꯅꯔꯒ ꯌꯥꯁꯤꯟꯅꯕꯗꯤ ꯀꯩꯗꯧꯅꯨꯡꯗ ꯇꯧꯔꯣꯏ ꯍꯥꯏꯅ ꯚꯦꯟꯁꯅ ꯆꯦꯛꯁꯤꯜ ꯋꯥꯐꯝ ꯊꯝꯈꯤ꯫ ꯑꯩꯈꯣꯏ ꯅꯣꯡꯃꯩ ꯃꯔꯨ ꯍꯟꯖꯤꯟꯗꯨꯅ ꯁꯦꯝ ꯁꯥꯔꯒ ꯂꯩꯔꯤ, ꯑꯗꯨꯕꯨ ꯃꯗꯨ ꯇꯧꯅꯤꯡꯕꯗꯤ ꯅꯠꯇꯦ꯫ ꯇꯉꯥꯏ ꯐꯗꯅ ꯃꯗꯨꯒꯤ ꯂꯝꯕꯤ ꯑꯗꯨꯗ ꯆꯠꯄ ꯇꯥꯔꯕꯗꯤ ꯄ꯭ꯔꯁꯤꯗꯦꯟꯠꯅ ꯃꯗꯨ ꯇꯧꯔꯛꯀꯅꯤ ꯑꯃꯗꯤ ꯃꯗꯨꯒꯤ ꯄꯥꯡꯒꯜꯁꯨ ꯂꯩꯒꯅꯤ ꯍꯥꯏꯅ ꯚꯦꯟꯁꯅ ꯍꯥꯏꯈꯤ꯫ ꯏꯔꯥꯟꯅ ꯅ꯭ꯌꯨꯀ꯭ꯂꯤꯌꯔ ꯈꯨꯠꯂꯥꯏ ꯄꯥꯏꯕ ꯌꯥꯔꯣꯏ, ꯃꯈꯣꯏꯅ ꯍꯦꯛ ꯄꯥꯏꯈꯤꯕ ꯃꯇꯝꯗ ꯑꯇꯩ ꯂꯩꯕꯥꯛꯁꯤꯡꯁꯨ ꯄꯥꯏꯅꯅꯕ ꯍꯣꯠꯅꯔꯛꯀꯅꯤ꯫ ꯃꯗꯨꯅ ꯅ꯭ꯌꯨꯀ꯭ꯂꯤꯌꯔ ꯈꯨꯠꯂꯥꯏꯒꯤ ꯂꯝꯖꯦꯜ ꯊꯣꯛꯍꯟꯒꯅꯤ꯫ ꯏꯔꯥꯟꯅ ꯅ꯭ꯌꯨꯀ꯭ꯂꯤꯌꯔ ꯈꯨꯠꯂꯥꯏ ꯍꯦꯛ ꯄꯥꯏꯈꯤꯕ ꯃꯇꯝꯗ ꯒꯜꯐꯇ ꯃꯇꯧ ꯇꯝꯂꯛꯀꯗꯕ ꯂꯩꯕꯥꯛ ꯀꯌꯥ ꯂꯩ ꯍꯥꯏꯕꯁꯤ ꯑꯩꯈꯣꯏꯅ ꯈꯪꯏ꯫ ꯃꯗꯨꯒꯤ ꯃꯇꯨꯡꯗ ꯄ꯭ꯔꯤꯊꯤꯕꯤꯒꯤ ꯑꯇꯣꯞꯄ ꯂꯩꯕꯥꯛ ꯀꯌꯥꯅꯁꯨ ꯅ꯭ꯌꯨꯀ꯭ꯂꯤꯌꯔ ꯈꯨꯠꯂꯥꯏ ꯄꯥꯏꯅꯅꯕ ꯑꯀꯟꯕ ꯃꯑꯣꯡꯗ ꯍꯣꯠꯅꯔꯛꯀꯅꯤ ꯍꯥꯏꯅ ꯚꯥꯏꯁ ꯄ꯭ꯔꯁꯤꯗꯦꯟꯠꯅ ꯐꯣꯡꯗꯣꯛꯈꯤ꯫ ꯑꯍꯦꯟꯕ ꯔꯦꯖꯤꯝ 20ꯅ ꯅ꯭ꯌꯨꯀ꯭ꯂꯤꯌꯔ ꯈꯨꯠꯂꯥꯏ ꯄꯥꯏꯔꯛꯄ ꯍꯥꯏꯕꯁꯤ ꯌꯥꯝꯅ ꯄꯥꯝꯗꯦ꯫ ꯃꯈꯣꯏ ꯑꯗꯨꯒꯤ ꯃꯅꯨꯡꯗ ꯇꯪꯈꯥꯏ ꯑꯃꯗꯤ ꯌꯥꯝꯅ ꯈꯨꯗꯣꯡꯊꯤꯅꯤꯡꯉꯥꯏ ꯑꯣꯏꯕ ꯑꯃꯗꯤ ꯇꯦꯔꯣꯔꯤꯁꯠꯁꯤꯡꯗ ꯃꯤꯅꯨꯡꯁꯤ ꯎꯠꯄ ꯔꯦꯖꯤꯝꯁꯤꯡꯅꯤ ꯍꯥꯏꯅ ꯚꯦꯟꯁꯅ ꯐꯣꯡꯗꯣꯛꯈꯤ꯫ ꯏꯔꯥꯟꯅ ꯅ꯭ꯌꯨꯀ꯭ꯂꯤꯌꯔ ꯈꯨꯠꯂꯥꯏ ꯄꯥꯏꯕ ꯍꯥꯏꯕꯁꯤ ꯑꯩꯈꯣꯏꯅ ꯌꯥꯅꯤꯡꯗꯦ꯫ ꯃꯁꯤꯒꯤ ꯃꯇꯥꯡꯗ ꯌꯥꯁꯤꯟꯅꯕ ꯑꯃ ꯄꯨꯔꯛꯄ ꯄꯥꯝꯃꯤ꯫ ꯃꯁꯤ ꯅꯠꯇꯕ ꯑꯣꯞꯁꯟ B ꯍꯥꯏꯕ ꯑꯃꯁꯨ ꯂꯩꯔꯤ, ꯃꯗꯨꯗꯤ USꯀꯤ ꯄꯥꯟꯗꯝ ꯐꯪꯅꯅꯕꯒꯤꯗꯃꯛꯇ ꯏꯔꯥꯟꯒꯤ ꯃꯊꯛꯇ ꯃꯤꯂꯤꯇꯔꯤ ꯑꯣꯄꯔꯦꯁꯟ ꯑꯃꯨꯛ ꯍꯧꯕ ꯍꯥꯏꯕꯁꯤꯅꯤ꯫ ꯂꯥꯟ ꯇꯧꯕ ꯍꯥꯏꯕꯁꯤ ꯄ꯭ꯔꯁꯤꯗꯦꯟꯠ ꯗꯣꯅꯥꯜꯗ ꯇ꯭ꯔꯝꯞꯀꯤ ꯑꯄꯥꯝꯕ ꯅꯠꯇꯦ꯫ ꯏꯔꯥꯟꯒꯤ ꯃꯆꯥꯁꯤꯡꯅꯁꯨ ꯂꯥꯟ ꯇꯧꯕ ꯍꯥꯏꯕꯁꯤ ꯁꯨꯛꯄꯥꯝ ꯄꯥꯝꯂꯝꯂꯣꯏ ꯍꯥꯏꯅ ꯈꯜꯂꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯅꯥꯀꯜ ꯑꯃꯔꯣꯝꯗ, ꯆꯠꯂꯤꯕ ꯆꯍꯤ ꯑꯁꯤꯒꯤ ꯐꯦꯕ꯭ꯔꯨꯋꯥꯔꯤꯒꯤ ꯇꯥꯡ 28ꯗꯒꯤ ꯍꯧꯗꯨꯅ US, Israel ꯑꯃꯗꯤ ꯏꯔꯥꯟꯒꯤ ꯃꯔꯛꯇ ꯊꯣꯛꯂꯤꯕ ꯀꯟꯐ꯭ꯂꯤꯛ ꯑꯁꯤꯅ ꯃꯔꯝ ꯑꯣꯏꯔꯒ ꯃꯥꯂꯦꯝꯒꯤ ꯏꯀꯣꯅꯣꯃꯤꯗ ꯌꯥꯝꯅ ꯆꯥꯎꯅ ꯆꯩꯊꯦꯡ ꯄꯤꯗꯨꯅ ꯃꯥꯂꯦꯝꯗ ꯂꯩꯔꯤꯕ ꯇꯣꯉꯥꯟ ꯇꯣꯉꯥꯟꯕ ꯂꯩꯕꯥꯛꯁꯤꯡꯒꯤ ꯏꯀꯣꯅꯣꯃꯤꯗ ꯑꯋꯥꯕ ꯀꯌꯥ ꯃꯥꯌꯣꯛꯅꯔꯕꯁꯨ, ꯏꯟꯗꯤꯌꯥꯒꯤ ꯑꯣꯏꯕ ꯏꯀꯣꯅꯣꯃꯤꯗꯤ ꯈꯨꯃꯥꯡ ꯌꯥꯡꯁꯤꯟꯅ ꯆꯪꯁꯤꯟꯕ ꯉꯝꯕ ꯂꯩꯕꯥꯛꯁꯤꯡꯒꯤ ꯃꯔꯛꯇ ꯃꯀꯣꯛ ꯊꯣꯡꯕ ꯐꯤꯗꯥ ꯀꯟꯗꯨꯅ ꯂꯩꯔꯤ ꯍꯥꯏꯅ ꯌꯨꯅꯥꯏꯇꯦꯗ ꯅꯦꯁꯟꯒꯤ ꯔꯤꯄꯣꯔꯠ ꯑꯃꯅ ꯍꯥꯏꯔꯤ꯫ ꯌꯨꯅꯥꯏꯇꯦꯗ ꯅꯦꯁꯟꯒꯤ ꯔꯤꯄꯣꯔꯠ ꯑꯃꯒꯤ ꯃꯇꯨꯡ ꯏꯟꯅ, ꯃꯥꯂꯦꯝꯗ ꯏꯀꯣꯅꯣꯃꯤꯛ ꯀ꯭ꯔꯥꯏꯁꯤꯁ ꯃꯥꯌꯣꯛꯅꯔꯕꯁꯨ, ꯆꯠꯂꯤꯕ ꯆꯍꯤ ꯑꯁꯤꯗ ꯏꯟꯗꯤꯌꯥꯒꯤ ꯏꯀꯣꯅꯣꯃꯤ ꯆꯥꯗ 6.4 ꯃꯥꯏ ꯄꯥꯛꯅ ꯆꯪꯁꯤꯟꯕ ꯉꯝꯂꯤ ꯍꯥꯏꯅ ꯔꯤꯄꯣꯔꯠ ꯑꯗꯨꯅ ꯍꯥꯏꯔꯤ꯫ ꯌꯨꯅꯥꯏꯇꯦꯗ ꯅꯦꯁꯟꯒꯤ ꯔꯤꯄꯣꯔꯠ ꯑꯁꯤ ꯆꯍꯤ ꯈꯨꯗꯤꯡꯒꯤ ꯇꯥꯡꯀꯛ ꯑꯅꯤ ꯊꯣꯛꯅ ꯐꯣꯡꯕ ꯔꯤꯄꯣꯔꯠ ꯃꯈꯜ ꯑꯃꯅꯤ꯫ ꯆꯠꯂꯤꯕ ꯆꯍꯤꯁꯤꯒꯤ ꯍꯧꯈꯤꯕ ꯖꯅꯋꯥꯔꯤ ꯊꯥꯗꯒꯤ ꯍꯧꯗꯨꯅ ꯍꯧꯖꯤꯛ ꯐꯥꯎꯕꯗ ꯃꯥꯂꯦꯝꯗ ꯂꯩꯔꯤꯕ ꯇꯣꯉꯥꯟ ꯇꯣꯉꯥꯟꯕ ꯏꯀꯣꯅꯣꯃꯤꯒꯤ ꯃꯇꯥꯡꯗ ꯃꯔꯤ ꯂꯩꯅꯕ ꯗꯥꯇꯥꯁꯤꯡ ꯈꯣꯝꯖꯤꯟꯗꯨꯅ World Economic Situation and the Prospect Report ꯍꯥꯏꯅ ꯃꯤꯡꯊꯣꯟꯗꯨꯅ UNꯅ ꯐꯣꯡꯕ ꯔꯤꯄꯣꯔꯠ ꯑꯃꯅꯤ꯫ ꯔꯤꯄꯣꯔꯠ ꯑꯁꯤꯅ ꯃꯈꯥ ꯇꯥꯅ ꯍꯥꯏ, ꯃꯤꯗꯜ ꯏꯁꯇ ꯊꯣꯛꯂꯤꯕ ꯀꯟꯐ꯭ꯂꯤꯛ ꯑꯁꯤꯅ ꯃꯔꯝ ꯑꯣꯏꯔꯒ ꯃꯥꯂꯦꯝꯒꯤ ꯇꯣꯉꯥꯟ ꯇꯣꯉꯥꯟꯕ ꯀꯩꯊꯦꯜꯗ ꯏꯅꯔꯖꯤꯒꯤ ꯑꯣꯏꯕ ꯏꯟꯁꯦꯀ꯭ꯌꯨꯔꯤꯇꯤ ꯑꯃꯗꯤ ꯏꯝꯕꯦꯂꯦꯟꯁꯀꯤ ꯃꯇꯥꯡꯗ ꯇꯣꯉꯥꯟ ꯇꯣꯉꯥꯟꯕ ꯆꯩꯊꯦꯡ ꯀꯌꯥ ꯃꯥꯌꯣꯛꯅꯔꯕꯁꯨ, ꯏꯟꯗꯤꯌꯥꯒꯤ ꯏꯀꯣꯅꯣꯃꯤꯗꯤ ꯅꯣꯡꯃ ꯅꯣꯡꯃꯒꯤ ꯆꯥꯎꯈꯠꯂꯛꯂꯦ꯫ ꯆꯍꯤ ꯑꯁꯤꯗ ꯃꯥꯂꯦꯝꯗ ꯂꯩꯔꯤꯕ ꯇꯣꯉꯥꯟ ꯇꯣꯉꯥꯟꯕ ꯂꯩꯕꯥꯛꯁꯤꯡꯒꯤ ꯑꯄꯨꯟꯕ ꯏꯀꯣꯅꯣꯃꯤ ꯑꯁꯤ ꯁꯨꯞꯅꯇꯒꯤ ꯆꯥꯗ 2.5 ꯒ꯭ꯔꯣꯠ ꯈꯛꯇꯃꯛ ꯑꯣꯏꯔꯦ꯫ ꯍꯥꯏꯔꯤꯕ ꯃꯥꯂꯦꯝꯒꯤ ꯑꯄꯨꯟꯕ ꯆꯥꯗ 2.5ꯀꯤ ꯏꯀꯣꯅꯣꯃꯤ ꯒ꯭ꯔꯣꯠ ꯑꯁꯤꯗ ꯏꯟꯗꯤꯌꯥ ꯑꯃꯗꯤ ꯆꯥꯏꯅꯥꯒꯤ ꯏꯀꯣꯅꯣꯃꯤꯅ ꯌꯥꯝꯅ ꯆꯥꯎꯅ ꯃꯇꯦꯡ ꯄꯥꯡꯂꯤ ꯍꯥꯏꯅꯁꯨ ꯔꯤꯄꯣꯔꯠ ꯑꯗꯨꯗ ꯌꯥꯎꯔꯤ꯫ UNꯅ ꯅꯧꯅ ꯐꯣꯡꯂꯤꯕ ꯔꯤꯄꯣꯔꯠ ꯑꯁꯤꯒꯤ ꯃꯇꯥꯡꯗ ꯒ꯭ꯂꯣꯕꯦꯜ ꯏꯀꯣꯅꯣꯃꯤ ꯃꯣꯅꯤꯇꯔꯤꯡ ꯕ꯭ꯔꯥꯟꯆꯀꯤ ꯆꯤꯐ ꯑꯣꯏꯕꯇ ꯅꯠꯇꯅ UNꯒꯤ ꯁꯦꯅꯤꯌꯔ ꯏꯀꯣꯅꯣꯃꯤꯁ ꯏꯉꯣ ꯄꯤꯇꯔ ꯂꯤꯅ ꯄꯥꯎꯃꯤꯁꯤꯡꯒ ꯑꯈꯟꯅꯅ ꯎꯅꯕ ꯑꯃꯗ ꯍꯥꯏ, ꯆꯠꯂꯤꯕ ꯆꯍꯤ ꯑꯁꯤꯗ ꯏꯟꯗꯤꯌꯥꯒꯤ ꯏꯀꯣꯅꯣꯃꯤ ꯒ꯭ꯔꯣꯠ ꯑꯁꯤ ꯍꯥꯟꯅꯒ ꯌꯦꯡꯅꯔꯨꯕ ꯃꯇꯝꯗ ꯑꯗꯨꯛꯀꯤ ꯃꯇꯤꯛ ꯈꯨꯃꯥꯡ ꯌꯥꯡꯁꯤꯟꯅ ꯃꯥꯏ ꯄꯥꯛꯅ ꯆꯪꯁꯤꯟꯕ ꯉꯝꯕꯒꯤ ꯃꯃꯤ ꯇꯥꯔꯤ꯫ ꯏꯟꯗꯤꯌꯥꯒꯤ ꯍꯦꯟꯒꯠꯂꯛꯂꯤꯕ ꯏꯀꯣꯅꯣꯃꯤ ꯒ꯭ꯔꯣꯠ ꯑꯁꯤ ꯇꯣꯉꯥꯟ ꯇꯣꯉꯥꯟꯕ ꯄꯕ꯭ꯂꯤꯛ ꯏꯟꯚꯦꯁꯠꯃꯦꯟꯠ ꯑꯃꯗꯤ ꯏꯟꯗꯤꯌꯥꯒꯤ ꯂꯩꯖꯔꯤꯕ ꯁꯔꯚꯤꯁ ꯑꯦꯛꯁꯄꯣꯔꯠꯇ ꯑꯀꯟꯕ ꯄꯔꯐꯣꯔꯃꯦꯟꯁ ꯄꯤꯕ ꯉꯝꯕꯗꯒꯤ ꯏꯟꯗꯤꯌꯥꯒꯤ ꯏꯀꯣꯅꯣꯃꯤ ꯐꯒꯠꯂꯛꯅꯕꯒꯤ ꯑꯆꯧꯕ ꯃꯔꯝ ꯑꯃꯅꯤ ꯍꯥꯏꯅꯁꯨ ꯃꯍꯥꯛꯅ ꯐꯣꯡꯗꯣꯛꯈꯤ꯫ ꯃꯍꯥꯛꯅ ꯍꯥꯏ, ꯆꯍꯤ ꯑꯁꯤꯗ ꯏꯟꯗꯤꯌꯥꯒꯤ ꯐꯒꯠꯂꯛꯂꯤꯕ ꯏꯀꯣꯅꯣꯃꯤ ꯒ꯭ꯔꯣꯠ ꯑꯁꯤ ꯃꯈꯥ ꯇꯥꯅ ꯃꯥꯏ ꯄꯥꯛꯄ ꯆꯪꯁꯤꯟꯕ ꯉꯝꯒꯅꯤ ꯍꯥꯏꯕꯒꯤ ꯆꯥꯎꯅ ꯊꯥꯖꯕ ꯂꯩ ꯍꯥꯏꯅꯁꯨ ꯃꯍꯥꯛꯅ ꯃꯈꯥ ꯇꯥꯈꯤ꯫ UNꯒꯤ Economy Analysis and Political Divisionꯒꯤ director ꯁꯥꯟꯇꯥꯅꯨ ꯃꯨꯈꯔꯖꯤꯅ ꯄꯥꯎꯃꯤꯁꯤꯡꯗ ꯐꯣꯡꯗꯣꯛꯈꯤꯕꯗ, ꯏꯟꯗꯤꯌꯥ ꯍꯥꯏꯔꯤꯕ ꯂꯩꯕꯥꯛ ꯑꯁꯤ ꯇꯣꯉꯥꯟ ꯇꯣꯉꯥꯟꯕ ꯁꯦꯛꯇꯔ ꯀꯌꯥ ꯃꯥꯏ ꯄꯥꯛꯅ ꯄꯥꯏꯈꯠꯇꯨꯅ ꯃꯥꯂꯦꯝꯒꯤ ꯏꯀꯣꯅꯣꯃꯤꯗ ꯌꯥꯝꯅ ꯆꯥꯎꯅ ꯐꯤꯗꯥ ꯀꯟꯕ ꯉꯝꯂꯤꯕ ꯃꯇꯤꯛ ꯃꯌꯥꯏ ꯂꯩꯔꯕ ꯂꯩꯕꯥꯛ ꯑꯃꯅꯤ꯫ ꯏꯟꯗꯤꯌꯥꯒꯤ ꯂꯩꯖꯔꯤꯕ ꯌꯥꯝꯂꯕ ꯇꯦꯛꯁ ꯔꯦꯚꯤꯅ꯭ꯌꯨ ꯑꯗꯨꯅ ꯃꯔꯝ ꯑꯣꯏꯔꯒ ꯂꯩꯕꯥꯛ ꯑꯁꯤ ꯏꯀꯣꯅꯣꯃꯤ ꯐꯒꯠꯂꯛꯅꯕ ꯍꯣꯠꯅꯕꯗꯁꯨ ꯌꯥꯝꯅ ꯆꯥꯎꯅ ꯃꯇꯦꯡ ꯄꯥꯡꯂꯤ ꯍꯥꯏꯅꯁꯨ ꯐꯣꯡꯗꯣꯛꯂꯤ꯫ UNꯅ ꯅꯧꯅ ꯄꯨꯊꯣꯔꯛꯂꯤꯕ ꯔꯤꯄꯣꯔꯠ ꯑꯁꯤꯅ ꯃꯈꯥ ꯇꯥꯅ ꯍꯥꯏ, US ꯑꯃꯗꯤ ꯏꯔꯥꯟꯒꯤ ꯃꯔꯛꯇ ꯊꯣꯛꯂꯤꯕ ꯀꯟꯐ꯭ꯂꯤꯛ ꯑꯁꯤꯅ ꯃꯔꯝ ꯑꯣꯏꯔꯒ ꯍꯥꯟꯅꯒꯤ ꯃꯇꯧꯒꯨꯝ ꯃꯊꯧ ꯄꯥꯡꯊꯣꯛꯄ ꯉꯝꯗꯅ ꯁ꯭ꯇ꯭ꯔꯦꯠ ꯑꯣꯐ ꯍꯣꯔꯃꯨꯖ ꯊꯤꯡꯖꯤꯟꯗꯨꯅ ꯂꯩꯔꯤ꯫ ꯁ꯭ꯇ꯭ꯔꯦꯠ ꯑꯣꯐ ꯍꯣꯔꯃꯨꯖ ꯊꯤꯡꯖꯤꯟꯗꯨꯅ ꯂꯩꯈꯤꯕ ꯑꯁꯤꯅ ꯃꯔꯝ ꯑꯣꯏꯔꯒ ꯃꯔꯨꯑꯣꯏꯅ ꯄꯦꯇ꯭ꯔꯣꯂꯤꯌꯝ ꯄ꯭ꯔꯗꯛꯁꯤꯡ ꯃꯥꯂꯦꯝꯒꯤ ꯀꯩꯊꯦꯜꯗ ꯌꯧꯍꯟꯕ ꯉꯝꯗꯅ ꯂꯩꯔꯤ꯫ ꯃꯁꯤꯅ ꯃꯔꯝ ꯑꯣꯏꯔꯒ ꯁꯄ꯭ꯂꯥꯏ ꯆꯦꯟꯗ ꯑꯀꯥꯏꯕ ꯄꯤꯗꯨꯅ ꯅꯣꯡꯃꯗ ꯆꯪꯗꯕ ꯌꯥꯗ꯭ꯔꯕ ꯃꯊꯧ ꯇꯥꯕ ꯄꯣꯠ ꯆꯩꯒꯤ ꯃꯃꯜꯁꯤꯡ ꯍꯥꯟꯅꯗꯒꯤ ꯑꯗꯨꯛꯀꯤ ꯃꯇꯤꯛ ꯍꯦꯟꯒꯠꯇꯨꯅ ꯃꯤꯌꯥꯝꯗ ꯑꯋꯥꯕ ꯆꯩꯊꯦꯡ ꯀꯌꯥ ꯄꯤꯔꯤ꯫ ꯃꯤꯗꯜ ꯏꯁꯇ ꯌꯥꯎꯅ ꯃꯥꯂꯦꯝꯒꯤ ꯇꯣꯉꯥꯟ ꯇꯣꯉꯥꯟꯕ ꯃꯐꯝꯁꯤꯡꯒꯤ ꯀꯟꯐ꯭ꯂꯤꯛ ꯊꯣꯛꯂꯕꯁꯨ ꯏꯟꯗꯤꯌꯥꯒꯤ ꯏꯀꯣꯅꯣꯃꯤꯗ ꯊꯣꯏꯗꯣꯛꯅ ꯑꯀꯥꯏꯕ ꯄꯤꯕ ꯉꯝꯗꯅ ꯂꯩꯔꯤ꯫ ꯏꯟꯗꯤꯌꯥꯅ ꯇꯣꯉꯥꯟ ꯇꯣꯉꯥꯟꯕ ꯆꯦꯅꯦꯜꯁꯤꯡ ꯈꯨꯠꯊꯥꯡꯗ ꯏꯅꯔꯖꯤ ꯌꯥꯎꯅ ꯃꯔꯨꯑꯣꯏꯕ ꯄꯣꯠ ꯆꯩ ꯀꯌꯥ ꯑꯃꯁꯨ ꯃꯥꯏ ꯄꯥꯛꯅ ꯂꯂꯣꯟ ꯏꯇꯤꯛ ꯇꯧꯔꯤ꯫ ꯏꯟꯗꯤꯌꯥꯒꯤ ꯃꯄꯥꯡꯒꯜ ꯀꯟꯕ ꯂꯂꯣꯟ ꯏꯇꯤꯛ ꯇꯧꯕ ꯉꯝꯕꯒꯤ ꯀꯦꯄꯥꯁꯤꯇꯤ ꯑꯁꯤꯅ ꯃꯔꯝ ꯑꯣꯏꯔꯒ ꯃꯥꯂꯦꯝꯗ ꯏꯀꯣꯅꯣꯃꯤꯛ ꯀ꯭ꯔꯥꯏꯁꯤꯁ ꯃꯥꯌꯣꯛꯅꯔꯕꯁꯨ ꯂꯩꯕꯥꯛ ꯑꯁꯤꯒꯤ ꯑꯣꯏꯅꯗꯤ ꯆꯍꯤ ꯑꯁꯤꯗ ꯏꯀꯣꯅꯣꯃꯤꯛ ꯒ꯭ꯔꯣꯠ ꯄꯨꯔꯛꯄ ꯉꯝꯂꯤ ꯍꯥꯏꯅꯁꯨ ꯐꯣꯡꯗꯣꯛꯈꯤ꯫ ꯃꯤꯗꯜ ꯏꯁꯇ ꯊꯣꯛꯂꯤꯕ ꯀꯟꯐ꯭ꯂꯤꯛ ꯑꯁꯤꯅ ꯃꯔꯝ ꯑꯣꯏꯔꯒ ꯃꯥꯂꯦꯝꯒꯤ ꯑꯣꯏꯕ ꯏꯀꯣꯅꯣꯃꯤꯗ ꯄꯤꯔꯛꯂꯤꯕ ꯆꯥꯎꯔꯕ ꯆꯩꯊꯦꯡ ꯑꯁꯤꯗ ꯇꯣꯉꯥꯟ ꯇꯣꯉꯥꯟꯕ ꯂꯩꯕꯥꯛꯁꯤꯡꯅ ꯁꯁꯇꯦꯅꯦꯕꯜ ꯗꯤꯕꯂꯞꯃꯦꯟꯠ ꯄꯨꯔꯛꯅꯕ ꯍꯣꯠꯅꯕꯗ ꯂꯦꯞꯄ ꯂꯩꯇꯅ ꯆꯦꯂꯦꯟꯖꯦꯁ ꯀꯌꯥ ꯃꯥꯌꯣꯛꯅꯗꯨꯅ ꯂꯩꯔꯤ꯫ ꯆꯠꯂꯤꯕ ꯆꯍꯤ ꯑꯁꯤꯗ UNꯒꯤ ꯔꯤꯄꯣꯔꯠ ꯑꯁꯤꯒꯤ ꯃꯇꯨꯡ ꯏꯟꯅ ꯏꯟꯗꯤꯌꯥꯅ ꯈ꯭ꯋꯥꯏꯗꯒꯤ ꯃꯥꯏ ꯄꯥꯛꯅ ꯏꯀꯣꯅꯣꯃꯤꯛ ꯒ꯭ꯔꯣꯠꯀꯤ ꯃꯇꯥꯡꯗ ꯄꯨꯔꯛꯄ ꯉꯝꯕ ꯃꯀꯣꯛ ꯊꯣꯡꯕ ꯂꯩꯕꯥꯛ ꯑꯃ ꯑꯣꯏꯔꯒꯅꯤ꯫ ꯆꯠꯂꯤꯕ ꯆꯍꯤ ꯑꯁꯤꯒꯤ ꯑꯉꯟꯕ ꯁꯔꯨꯛꯇꯒꯤ ꯍꯧꯔꯒ ꯍꯧꯖꯤꯛ ꯐꯥꯎꯕꯒꯤ ꯑꯣꯏꯅ ꯏꯟꯗꯤꯌꯥꯅ ꯏꯀꯣꯅꯣꯃꯤꯛ ꯆꯥꯗ 6.4 ꯌꯧꯅ ꯂꯂꯣꯟ ꯏꯇꯤꯛ ꯇꯧꯕ ꯉꯝꯂꯤ꯫ ꯑꯗꯨꯒ ꯆꯥꯗ ꯏꯀꯣꯅꯣꯃꯤꯛ ꯒ꯭ꯔꯣꯠ 4.6 ꯂꯩꯗꯨꯅ ꯃꯥꯂꯦꯝꯗ ꯏꯀꯣꯅꯣꯃꯤꯛ ꯒ꯭ꯔꯣꯠ ꯃꯥꯏ ꯄꯥꯛꯅ ꯆꯪꯁꯤꯟꯕ ꯉꯝꯕ ꯂꯩꯕꯥꯛꯁꯤꯡꯒꯤ ꯃꯔꯛꯇ ꯆꯥꯏꯅꯥꯅ ꯑꯅꯤꯁꯨꯕ ꯃꯐꯝ ꯀꯜꯂꯤ꯫ UNꯒꯤ ꯔꯤꯄꯣꯔꯠ ꯑꯁꯤꯅ ꯃꯈꯥ ꯇꯥꯅ ꯍꯥꯏ, ꯆꯠꯂꯤꯕ ꯆꯍꯤ ꯑꯁꯤꯗ ꯌꯨꯅꯥꯏꯇꯦꯗ ꯁ꯭ꯇꯦꯠꯀꯤ ꯏꯀꯣꯅꯣꯃꯤꯛ ꯒ꯭ꯔꯣꯠ ꯑꯁꯤ ꯆꯥꯗ 2 ꯑꯃꯗꯤ ꯌꯨꯔꯣꯄꯤꯌꯟ ꯌꯨꯅꯤꯌꯟꯒꯤ ꯏꯀꯣꯅꯣꯃꯤꯛ ꯒ꯭ꯔꯣꯠ ꯑꯁꯤꯅ ꯆꯥꯗ 1.1 ꯂꯩꯔꯕ ꯌꯥꯏ ꯍꯥꯏꯅ ꯊꯥꯖꯔꯤ꯫ UNꯒꯤ ꯔꯤꯄꯣꯔꯠ ꯑꯁꯤꯒꯤ ꯃꯇꯥꯡꯗ ꯁꯦꯅꯤꯌꯔ ꯏꯀꯣꯅꯣꯃꯤꯁ ꯏꯉꯣ ꯄꯤꯂꯔꯤꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗ, ꯃꯥꯂꯦꯝꯗ ꯊꯣꯛꯂꯤꯕ ꯇꯣꯉꯥꯟ ꯇꯣꯉꯥꯟꯕ ꯀꯟꯐ꯭ꯂꯤꯛ ꯑꯁꯤꯅ ꯃꯔꯝ ꯑꯣꯏꯔꯒ ꯃꯥꯂꯦꯝꯒꯤ ꯑꯣꯏꯕ ꯏꯀꯣꯅꯣꯃꯤꯗ ꯃꯈꯥ ꯇꯥꯅ ꯆꯩꯊꯦꯡ ꯀꯌꯥ ꯄꯤꯈꯤꯒꯅꯤ ꯍꯥꯏꯕꯒꯤ ꯊꯥꯖꯕ ꯂꯩꯔꯕꯁꯨ, ꯆꯍꯤ ꯑꯁꯤꯗ ꯏꯟꯗꯤꯌꯥꯅ ꯂꯦꯡꯗꯅ ꯏꯀꯣꯅꯣꯃꯤꯛ ꯒ꯭ꯔꯣꯠ 6.4ꯗꯒꯤ ꯍꯧꯔꯒ 6.5 ꯐꯥꯎꯕ ꯌꯧꯅ ꯏꯀꯣꯅꯣꯃꯤꯛ ꯒ꯭ꯔꯣꯠ ꯊꯝꯕ ꯉꯝꯒꯅꯤ ꯍꯥꯏꯅ ꯐꯣꯡꯗꯣꯛꯈꯤ꯫ UNꯒꯤ ꯑꯣꯏꯕ Economic Analysis and Policy Divisionꯒꯤ director ꯁꯥꯟꯇꯥꯅꯨ ꯃꯨꯈꯔꯖꯤꯅ ꯄꯥꯎꯃꯤꯁꯤꯡꯗ ꯃꯈꯥ ꯇꯥꯅ ꯐꯣꯡꯗꯣꯛꯈꯤꯕꯗ, ꯂꯣꯖꯤꯁꯇꯤꯛ ꯑꯃꯗꯤ ꯄꯦꯇ꯭ꯔꯣꯂꯤꯌꯝ ꯄ꯭ꯔꯗꯛꯁꯤꯡꯒꯤ ꯃꯃꯜ ꯑꯁꯤ ꯍꯦꯟꯒꯠꯈꯤꯕ ꯑꯁꯤꯅ ꯃꯔꯝ ꯑꯣꯏꯔꯒ ꯃꯥꯂꯦꯝꯒꯤ ꯑꯣꯏꯕ ꯇꯣꯉꯥꯟ ꯇꯣꯉꯥꯟꯕ ꯁꯦꯛꯇꯔꯁꯤꯡꯒꯤ ꯕꯤꯖꯤꯅꯦꯁ ꯑꯣꯄꯔꯦꯁꯟ ꯑꯃꯗꯤ ꯄ꯭ꯔꯗꯛꯁꯟ ꯑꯦꯛꯁꯄꯦꯟꯁꯇꯁꯨ ꯌꯥꯝꯅ ꯆꯥꯎꯅ ꯃꯃꯤ ꯇꯥꯒꯅꯤ꯫ ꯃꯔꯝ ꯑꯗꯨꯅ ꯀꯟꯖꯨꯃꯔ ꯄ꯭ꯔꯥꯏꯁ ꯌꯦꯡꯕꯒꯤ ꯃꯊꯛꯇ ꯄ꯭ꯔꯗ꯭ꯌꯨꯁꯔ ꯄ꯭ꯔꯥꯏꯁ ꯏꯟꯗꯦꯛꯁꯁꯨ ꯌꯦꯡꯕ ꯃꯊꯧ ꯇꯥꯏ꯫ ꯑꯗꯨꯕꯨ ꯏꯟꯗꯤꯌꯥ ꯍꯥꯏꯔꯤꯕ ꯂꯩꯕꯥꯛ ꯑꯁꯤ ꯑꯆꯧꯕ ꯏꯀꯣꯅꯣꯃꯤ ꯂꯩꯕ ꯂꯩꯕꯥꯛ ꯑꯃ ꯑꯣꯏꯕ ꯃꯔꯝꯅ, ꯃꯗꯨꯗ ꯊꯣꯛꯂꯛꯄ ꯗꯤꯕꯂꯞꯃꯦꯟ ꯈꯨꯗꯤꯡꯃꯛ ꯃꯥꯌꯣꯛꯅꯗꯨꯅ ꯏꯀꯣꯅꯣꯃꯤꯛ ꯒ꯭ꯔꯣꯠ ꯂꯩꯅ ꯂꯩꯅ ꯊꯕꯛ ꯇꯧꯕ ꯉꯝꯕꯒꯤ ꯀꯦꯄꯥꯕꯤꯂꯤꯇꯤ ꯂꯩ ꯍꯥꯏꯅꯁꯨ ꯃꯍꯥꯛꯅ ꯃꯈꯥ ꯇꯥꯈꯤ꯫ ꯄꯟꯕ ꯌꯥꯕꯗꯤ, US ꯑꯃꯗꯤ ꯏꯔꯥꯟꯒꯤ ꯃꯔꯛꯇ ꯊꯣꯛꯂꯤꯕ ꯀꯟꯐ꯭ꯂꯤꯛ ꯑꯃꯗꯤ ꯔꯁꯤꯌꯥ ꯑꯃꯗꯤ ꯌꯨꯀ꯭ꯔꯦꯟ ꯌꯥꯎꯅ ꯇꯣꯉꯥꯟ ꯇꯣꯉꯥꯟꯕ ꯃꯥꯂꯦꯝꯒꯤ ꯃꯐꯝꯁꯤꯡꯗ ꯊꯣꯛꯂꯤꯕ ꯑꯀꯟꯕ ꯇꯣꯉꯥꯟ ꯇꯣꯉꯥꯟꯕ ꯀꯟꯐ꯭ꯂꯤꯛꯁꯤꯡ ꯑꯁꯤꯅ ꯃꯔꯝ ꯑꯣꯏꯔꯒ ꯃꯥꯂꯦꯝꯒꯤ ꯏꯀꯣꯅꯣꯃꯤ ꯑꯗꯨꯛꯀꯤ ꯃꯇꯤꯛ ꯐꯤꯕꯝ ꯁꯣꯛꯅ ꯂꯩꯔꯤꯕꯅꯤ꯫ ꯃꯥꯂꯦꯝ ꯁꯤꯟꯕ ꯊꯨꯡꯅ ꯀꯣꯚꯤꯗ ꯄꯦꯟꯗꯥꯃꯤꯛ ꯊꯣꯛꯈꯤꯕꯒꯤ ꯏꯀꯣꯅꯣꯃꯤꯛ ꯁꯔꯚꯥꯏꯚ ꯇꯧꯅꯅꯕ ꯍꯣꯠꯅꯔꯤꯉꯩ ꯆꯩꯔꯛ ꯑꯁꯤꯗ ꯃꯥꯂꯦꯝꯒꯤ ꯇꯣꯉꯥꯟ ꯇꯣꯉꯥꯟꯕ ꯀꯟꯐ꯭ꯂꯤꯛꯁꯤꯡ ꯑꯁꯤꯅ ꯑꯃꯨꯛ ꯄꯤꯔꯤꯕ ꯆꯩꯊꯦꯡꯁꯤꯡ ꯑꯁꯤꯅ ꯃꯥꯂꯦꯝꯗ ꯂꯩꯔꯤꯕ ꯇꯣꯉꯥꯟ ꯇꯣꯉꯥꯟꯕ ꯂꯩꯕꯥꯛꯁꯤꯡꯗ ꯏꯟꯐ꯭ꯂꯦꯁꯟ ꯊꯣꯛꯄꯒꯤ ꯆꯥꯡ ꯂꯦꯞꯇꯅ ꯍꯦꯟꯒꯠꯂꯛꯂꯤ꯫ ꯃꯥꯂꯦꯝꯗ ꯂꯩꯔꯤꯕ ꯂꯥꯏꯔꯕ ꯂꯩꯕꯥꯛꯁꯤꯡꯗ ꯅꯣꯡꯃꯒꯤ ꯆꯪꯗꯕ ꯌꯥꯗ꯭ꯔꯕ ꯃꯔꯨꯑꯣꯏꯕ ꯄꯣꯠ-ꯆꯩꯒꯤ ꯃꯃꯜ ꯑꯇꯤꯌꯥ ꯄꯛꯅ ꯋꯥꯡꯈꯠꯈꯤꯕꯗꯒꯤ ꯃꯥꯂꯦꯝꯗ ꯂꯥꯏꯔꯕꯒꯤ ꯆꯥꯡ ꯑꯁꯤ ꯂꯦꯞꯇꯅ ꯍꯦꯟꯒꯠꯂꯛꯂꯤ ꯍꯥꯏꯅꯁꯨ ꯇꯣꯉꯥꯟ ꯇꯣꯉꯥꯟꯕ ꯅ꯭ꯌꯨꯁ ꯑꯦꯖꯦꯟꯁꯤꯁꯤꯡꯅ ꯔꯤꯄꯣꯔꯠ ꯇꯧꯅꯈꯤꯕꯁꯨ ꯂꯩꯈ꯭ꯔꯕꯅꯤ ꯍꯥꯏꯅ ꯄꯥꯎ ꯑꯁꯤꯅ ꯃꯈꯥ ꯇꯥꯔꯤ꯫ ꯑꯇꯣꯞꯄ ꯄꯥꯎ ꯑꯃꯅ, ꯂꯦꯕꯥꯅꯟꯒꯤ ꯈꯥꯔꯣꯝꯗ ꯏꯖꯔꯦꯂꯤ ꯐꯣꯔꯁꯅ ꯑꯦꯌꯔ ꯁ꯭ꯇ꯭ꯔꯥꯏꯛ ꯇꯧꯔꯛꯄꯗ ꯅꯨꯄꯤ ꯃꯔꯤ ꯑꯃꯗꯤ ꯑꯉꯥꯡ ꯑꯍꯨꯝ ꯌꯥꯎꯅ ꯌꯥꯝꯗ꯭ꯔꯕꯗ ꯃꯤꯑꯣꯏ 19 ꯁꯤꯈ꯭ꯔꯦ ꯍꯥꯏꯅ ꯂꯦꯕꯥꯅꯟꯒꯤ ꯍꯦꯜꯊ ꯃꯤꯅꯤꯁꯇ꯭ꯔꯤꯅ ꯐꯣꯡꯗꯣꯛꯈ꯭ꯔꯦ꯫ ꯌꯨꯅꯥꯏꯇꯦꯗ ꯁ꯭ꯇꯦꯠꯅ ꯁꯟꯇꯥꯏꯅꯗꯨꯅ ꯁꯤꯖꯐꯥꯌꯔ ꯇꯧꯔꯕꯁꯨ, ꯏꯖꯔꯦꯂꯤ ꯐꯣꯔꯁ ꯑꯃꯗꯤ ꯂꯦꯕꯥꯅꯟꯗ ꯕꯦꯁ ꯇꯧꯕ ꯇꯦꯔꯣꯔꯤꯁ ꯒ꯭ꯔꯨꯞ ꯍꯤꯖꯕꯨꯜꯂꯥꯒꯤ ꯃꯔꯛꯇ ꯈꯨꯠ ꯊꯣꯛꯅꯕꯗꯤ ꯁꯨꯛꯂꯦꯞ ꯂꯦꯞꯇ꯭ꯔꯤ꯫ ꯁꯃꯨꯗ꯭ꯔ ꯃꯄꯥꯟꯗ ꯂꯩꯕ ꯇꯥꯌꯔ ꯄ꯭ꯔꯣꯚꯤꯟꯁꯀꯤ ꯗꯩꯔ ꯀꯥꯅꯨꯟ ꯑꯜ ꯅꯍꯔ ꯈꯨꯡꯒꯪꯗ ꯑꯀꯟꯕ ꯑꯦꯌꯔ ꯁ꯭ꯇ꯭ꯔꯥꯏꯛ ꯑꯃꯗ ꯅꯨꯄꯤ ꯑꯍꯨꯝ ꯑꯃꯁꯨꯡ ꯑꯉꯥꯡ ꯑꯍꯨꯝ ꯌꯥꯎꯅ ꯃꯤ 10 ꯈꯨꯗꯛꯇ ꯁꯤꯈꯤ꯫ ꯑꯦꯇꯦꯛ ꯑꯗꯨꯗ ꯑꯉꯥꯡ ꯑꯃ ꯌꯥꯎꯅ ꯃꯤ ꯑꯍꯨꯝꯅ ꯁꯣꯛꯈꯤ ꯍꯥꯏꯅ ꯂꯦꯕꯥꯅꯤꯁ ꯍꯦꯜꯊ ꯃꯤꯅꯤꯁꯇ꯭ꯔꯤꯅ ꯍꯥꯏꯈꯤ꯫ ꯑꯦꯇꯦꯛ ꯑꯗꯨꯒꯤ ꯃꯇꯥꯡꯗ ꯃꯤꯅꯤꯁꯇ꯭ꯔꯤꯅ ꯑꯀꯨꯞꯄ ꯃꯔꯣꯜ ꯑꯃꯠꯇ ꯐꯣꯡꯗꯣꯔꯛꯈꯤꯗꯦ꯫ ꯑꯗꯨꯕꯨ ꯁꯔꯀꯥꯔꯅ ꯆꯂꯥꯏꯕ ꯅꯦꯁꯅꯦꯜ ꯅ꯭ꯌꯨꯁ ꯑꯦꯖꯦꯟꯁꯤꯅ ꯑꯦꯇꯦꯛ ꯑꯗꯨꯗ ꯌꯨꯝ ꯑꯃ ꯀꯥꯏꯗꯨꯅ ꯍꯛꯆꯥꯡ ꯀꯌꯥ ꯑꯃꯁꯨ ꯅꯟꯁꯤꯟꯈꯤ ꯍꯥꯏꯅ ꯐꯣꯡꯗꯣꯛꯈꯤ꯫ ꯈꯥꯔꯣꯝꯗ ꯂꯩꯕ ꯅꯥꯕꯥꯇꯤꯌꯥ ꯁꯤꯇꯤꯗ ꯑꯇꯣꯞꯄ ꯑꯦꯌꯔ ꯁ꯭ꯇ꯭ꯔꯥꯏꯛ ꯑꯃꯗ ꯃꯤ ꯃꯔꯤ ꯁꯤꯈꯤ ꯑꯃꯁꯨꯡ ꯅꯨꯄꯤ ꯑꯅꯤ ꯌꯥꯎꯅ ꯃꯤꯑꯣꯏ 10ꯅ ꯁꯣꯛꯈꯤ꯫ ꯀꯥꯐꯔ ꯁꯤꯔꯤ ꯈꯨꯡꯒꯪ ꯃꯅꯥꯛꯇꯁꯨ ꯑꯦꯌꯔ ꯁ꯭ꯇ꯭ꯔꯥꯏꯛ ꯑꯃꯗ ꯅꯨꯄꯤ ꯑꯃ ꯌꯥꯎꯅ ꯃꯤꯑꯣꯏ ꯃꯉꯥ ꯁꯤꯈꯤ ꯍꯥꯏꯅ ꯍꯦꯜꯊ ꯃꯤꯅꯤꯁꯇ꯭ꯔꯤꯅ ꯃꯈꯥ ꯇꯥꯈꯤ꯫ ꯍꯧꯈꯤꯕ ꯑꯦꯄ꯭ꯔꯤꯜꯒꯤ ꯇꯥꯡ 17ꯇꯒꯤ ꯁꯤꯖꯐꯥꯌꯔ ꯍꯧꯈ꯭ꯔꯕ ꯃꯇꯨꯡ ꯉꯁꯤ ꯐꯥꯎꯕꯗ ꯂꯦꯕꯥꯅꯟꯒꯤ ꯃꯥꯏꯀꯩꯗ ꯁꯤꯈꯤꯕ ꯃꯤꯒꯤ ꯃꯁꯤꯡ 3000 ꯍꯦꯟꯈ꯭ꯔꯦ ꯍꯥꯏꯔꯤ꯫ ꯍꯧꯈꯤꯕ ꯐꯦꯕ꯭ꯔꯨꯋꯥꯔꯤ ꯇꯥꯡ 28ꯗꯒꯤ US ꯑꯃꯗꯤ ꯏꯖꯔꯦꯜꯅ ꯏꯔꯥꯟꯒꯤ ꯃꯊꯛꯇ ꯈꯨꯠ ꯊꯥꯕ ꯍꯧꯈ꯭ꯔꯕ ꯃꯇꯨꯡꯗ, ꯏꯔꯥꯟꯒꯤ ꯄ꯭ꯔꯣꯛꯁꯤ ꯇꯦꯔꯣꯔꯤꯁ ꯒ꯭ꯔꯨꯞ ꯍꯤꯖꯕꯨꯜꯂꯥꯅ ꯏꯖꯔꯦꯜꯗ ꯑꯦꯔꯤꯌꯦꯜ ꯑꯦꯇꯦꯛ ꯇꯧꯈꯤꯕꯗꯒꯤ ꯏꯖꯔꯦꯜꯅ ꯑꯀꯟꯕ ꯃꯤꯂꯤꯇꯔꯤ ꯑꯦꯛꯁꯟ ꯂꯧꯈꯠꯂꯛꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯑꯆꯧꯕ ꯃꯤꯂꯤꯇꯔꯤ ꯑꯣꯄꯔꯦꯁꯟ ꯑꯃ ꯆꯠꯊꯔꯛꯄ ꯌꯥꯕꯒꯤ ꯐꯤꯕꯝ ꯂꯩꯕꯗꯒꯤ ꯀꯤꯕꯅ ꯊꯛ ꯊꯛ ꯅꯤꯛꯂꯕ ꯄꯥꯀꯤꯁꯇꯥꯟꯒꯤ ꯅꯣꯔꯠ ꯔꯥꯖꯁꯊꯥꯟꯒꯤ ꯗꯥꯇꯥ ꯈꯦꯜ ꯇꯍꯁꯤꯜꯗꯒꯤ ꯃꯤꯌꯥꯝꯅ ꯃꯈꯣꯏꯒꯤ ꯃꯌꯨꯝ ꯊꯥꯗꯣꯛꯇꯨꯅ ꯃꯈꯥ ꯇꯥꯅ ꯂꯥꯟꯖꯦꯟꯅꯈ꯭ꯔꯦ ꯍꯥꯏꯔꯤ꯫ ꯂꯝꯕꯤꯁꯤꯡ ꯊꯤꯡꯖꯤꯟꯈ꯭ꯔꯦ, ꯃꯥꯔꯀꯦꯠꯁꯤꯡ ꯊꯣꯡ ꯂꯣꯟꯅꯈ꯭ꯔꯦ, ꯂꯝꯗꯝ ꯑꯗꯨꯒꯤ ꯁꯄ꯭ꯂꯥꯏꯁꯤꯡ ꯊꯨꯅ ꯃꯥꯡꯈ꯭ꯔꯦ꯫ ꯐꯤꯕꯝ ꯑꯗꯨꯒ ꯂꯣꯏꯅꯅ ꯈꯨꯟꯖꯥꯁꯤꯡꯅ ꯑꯌꯨꯛ ꯅꯨꯃꯤꯗꯥꯡ ꯈꯛꯇꯅ ꯃꯈꯣꯏ ꯃꯈꯣꯏꯒꯤ ꯃꯌꯨꯝ ꯊꯥꯗꯣꯛꯇꯨꯅ ꯃꯈꯥ ꯇꯥꯅ ꯆꯦꯟꯅꯔꯤ ꯍꯥꯏꯅ ꯗꯤ ꯑꯦꯛꯁꯄ꯭ꯔꯦꯁ ꯇ꯭ꯔꯤꯕ꯭ꯌꯨꯟꯅ ꯐꯣꯡꯗꯣꯛꯈꯤ꯫ ꯄꯥꯎꯆꯦ ꯑꯁꯤꯒꯤ ꯃꯇꯨꯡ ꯏꯟꯅ, ꯗꯥꯇꯥ ꯈꯦꯜꯗ ꯆꯪꯂꯛꯄ ꯑꯃꯗꯤ ꯊꯣꯛꯂꯛꯄ ꯄꯨꯝꯅꯃꯛ ꯅꯨꯃꯤꯠ ꯀꯌꯥꯅꯤꯔꯣꯝꯗꯒꯤ ꯍꯧꯅ ꯑꯀꯟꯕ ꯃꯑꯣꯡꯗ ꯊꯤꯡꯈ꯭ꯔꯦ ꯍꯥꯏꯅ ꯃꯤꯌꯥꯝꯅ ꯍꯥꯏꯈꯤ꯫ ꯃꯗꯨꯅ ꯃꯔꯝ ꯑꯣꯏꯗꯨꯅ ꯃꯤꯌꯥꯝꯒꯤ ꯅꯨꯃꯤꯠ ꯈꯨꯗꯤꯡꯒꯤ ꯂꯦꯜꯂꯤꯕ ꯄꯨꯟꯁꯤ ꯃꯔꯦꯟꯗ ꯌꯥꯝꯅ ꯁꯥꯊꯤꯅ ꯁꯣꯛꯍꯟꯈ꯭ꯔꯦ, ꯂꯣꯏꯅꯅ ꯃꯤꯌꯥꯝ ꯃꯔꯛꯇ ꯍꯦꯟꯅ ꯑꯀꯤꯕ ꯀꯌꯥ ꯄꯣꯛꯍꯜꯂꯤ꯫ ꯈꯨꯡꯒꯪ ꯀꯌꯥꯗꯒꯤ ꯏꯃꯨꯡꯁꯤꯡꯅ ꯍꯦꯟꯅ ꯁꯥꯐꯒꯗꯕ ꯃꯐꯝꯁꯤꯡ ꯇꯝꯅ ꯃꯌꯨꯝ ꯍꯣꯡꯂꯛꯄ ꯍꯧꯔꯛꯈ꯭ꯔꯦ ꯍꯥꯏꯔꯤ꯫ ꯃꯤꯑꯣꯏ ꯀꯌꯥ ꯑꯃꯅ ꯊꯣꯛꯂꯛꯄ ꯌꯥꯕ ꯀꯟꯐ꯭ꯂꯤꯛ ꯑꯗꯨꯒꯤ ꯅꯥꯟꯊꯣꯛꯅꯕ ꯆꯦꯜꯂꯛꯄꯗ ꯃꯈꯣꯏꯒꯤ ꯃꯊꯧ ꯇꯥꯕ ꯄꯣꯠꯂꯝꯁꯤꯡ ꯈꯛꯇꯃꯛ ꯄꯨꯔꯛꯈꯤ꯫ ꯆꯔꯥꯡꯅꯔꯕ ꯐꯤꯕꯝꯁꯤꯡ ꯑꯗꯨ ꯅꯨꯃꯤꯗꯥꯡꯒꯤ ꯃꯇꯝꯗ ꯆꯦꯜꯂꯛꯄꯗ ꯎꯈꯤ ꯍꯥꯏꯅ ꯃꯤꯑꯣꯏ ꯀꯌꯥꯅ ꯐꯣꯡꯗꯣꯛꯈꯤ꯫ ꯅꯨꯄꯤꯁꯤꯡ, ꯑꯉꯥꯡꯁꯤꯡ ꯑꯃꯗꯤ ꯑꯍꯜ ꯑꯣꯏꯔꯕ ꯃꯤꯑꯣꯏꯁꯤꯡꯅ ꯃꯤꯅ ꯄꯤꯛ ꯊꯜꯂꯕ ꯒꯥꯔꯤꯁꯤꯡꯗ ꯆꯠꯅꯈꯤ ꯅꯠꯇ꯭ꯔꯒ ꯅꯨꯡꯁꯥꯒꯤ ꯀꯜꯂꯕ ꯃꯩꯁꯥꯒꯤ ꯃꯔꯛꯇ ꯑꯔꯥꯞꯄ ꯂꯝꯁꯥꯡꯁꯤꯡ ꯑꯗꯨ ꯈꯣꯡꯅ ꯆꯠꯅꯈꯤ꯫ ꯃꯈꯣꯏꯅ ꯃꯌꯨꯝ ꯊꯥꯗꯣꯛꯇ꯭ꯔꯤꯉꯩꯒꯤ ꯃꯃꯥꯡꯗ ꯃꯈꯣꯏꯒꯤ ꯄꯣꯠꯆꯩꯁꯤꯡ ꯑꯗꯨ ꯄꯨꯟꯁꯤꯟꯅꯕꯒꯤ ꯃꯇꯝ ꯐꯪꯈꯤꯗꯦ ꯍꯥꯏꯅ ꯃꯌꯨꯝ ꯊꯥꯗꯣꯛꯂꯛꯈꯤꯕ ꯃꯤꯑꯣꯏ ꯑꯃꯅ ꯄꯥꯎꯒꯤ ꯃꯤꯐꯝꯗ ꯐꯣꯡꯗꯣꯛꯈꯤ꯫ ꯃꯐꯝ ꯄꯨꯝꯕ ꯑꯗꯨ ꯑꯀꯤꯕꯅ ꯀꯨꯞꯁꯤꯟꯈ꯭ꯔꯦ꯫ ꯃꯤꯌꯥꯝꯅ ꯃꯈꯣꯏ ꯃꯐꯝ ꯀꯗꯥꯏꯗ ꯂꯩꯔꯨꯒꯗꯧꯔꯤꯕꯅꯣ ꯍꯥꯏꯕꯒꯤ ꯃꯇꯥꯡꯗ ꯈꯪꯗꯅ ꯆꯦꯟꯕ ꯇꯥꯔꯤ ꯍꯥꯏꯅ ꯃꯍꯥꯛꯅ ꯐꯣꯡꯗꯣꯛꯈꯤ꯫ ꯑꯍꯜ ꯑꯣꯏꯔꯕ ꯃꯤꯑꯣꯏꯁꯤꯡ ꯑꯃꯗꯤ ꯃꯁꯥ ꯉꯝꯗꯕ ꯑꯅꯥꯕꯁꯤꯡꯅ ꯈ꯭ꯋꯥꯏꯗꯒꯤ ꯍꯦꯟꯅ ꯐꯤꯕꯝ ꯊꯤꯅ ꯁꯣꯛꯈꯤ꯫ ꯔꯤꯖꯟ ꯑꯁꯤꯗ ꯁꯦꯀ꯭ꯌꯨꯔꯤꯇꯤ ꯐꯣꯔꯁꯁꯤꯡ ꯂꯩꯔꯤꯕ ꯐꯥꯎꯕꯗ ꯁꯦꯀ꯭ꯌꯨꯔꯤꯇꯤ ꯑꯣꯄꯔꯦꯁꯟ ꯆꯠꯊꯔꯛꯄ ꯃꯇꯝꯗ ꯑꯆꯝꯕ ꯃꯤꯌꯥꯝꯅ ꯃꯈꯥ ꯇꯥꯅ ꯋꯥꯒꯗꯧꯔꯤꯕꯒꯤ ꯃꯔꯝ ꯀꯔꯤꯅꯣ ꯍꯥꯏꯅ ꯃꯤꯑꯣꯏ ꯀꯌꯥꯅ ꯋꯥꯍꯪ ꯍꯪꯂꯤ꯫ ꯀ꯭ꯔꯥꯏꯁꯤꯁ ꯊꯣꯛꯂꯛꯄ ꯃꯇꯝꯗ ꯃꯤꯌꯥꯝꯅ ꯍꯨꯟꯗꯣꯛꯇꯨꯅ ꯃꯈꯣꯏꯒꯤ ꯑꯣꯏꯕ ꯊꯝꯂꯝꯕꯒꯤꯗꯃꯛꯇ ꯂꯣ ꯃꯦꯀꯔꯁꯤꯡꯕꯨ ꯃꯔꯥꯜ ꯁꯤꯔꯗꯨꯅ ꯇ꯭ꯔꯥꯏꯕꯦꯜ ꯂꯨꯆꯤꯡꯕꯁꯤꯡꯅꯁꯨ ꯏꯂꯦꯛꯇꯦꯗ ꯔꯤꯄ꯭ꯔꯖꯦꯟꯇꯦꯇꯤꯚꯁꯤꯡꯅ ꯇꯨꯃꯤꯟꯅ ꯂꯩꯁꯤꯟꯕꯗꯨ ꯀꯟꯗꯦꯝ ꯇꯧꯈꯤ꯫ ꯃꯤꯂꯤꯇꯦꯟꯁꯤ ꯑꯃꯗꯤ ꯃꯤꯂꯤꯇꯦꯟꯁꯤ ꯀꯝꯄꯅꯤꯁꯤꯡꯒꯤ ꯃꯔꯝꯗꯒꯤ ꯍꯧꯈꯤꯕ ꯆꯍꯤ 20ꯂꯣꯝ ꯍꯦꯟꯕꯗ ꯋꯥꯖꯤꯔꯤꯁꯇꯥꯟꯒꯤ ꯃꯤꯌꯥꯝꯅ ꯍꯟꯅ ꯍꯟꯅ ꯌꯨꯝ ꯊꯥꯗꯣꯛꯇꯨꯅ ꯂꯥꯟꯖꯦꯟꯅꯔꯤꯕꯅꯤ꯫ ꯍꯦꯟꯅ ꯑꯀꯟꯕ ꯁꯦꯀ꯭ꯌꯨꯔꯤꯇꯤꯒꯤ ꯊꯧꯔꯥꯡꯁꯤꯡ ꯑꯁꯤ ꯗꯥꯇꯥ ꯈꯦꯜꯒꯤ ꯃꯐꯝꯁꯤꯡꯗ ꯃꯤꯂꯤꯇꯦꯟ ꯑꯦꯛꯇꯤꯚꯤꯇꯤꯒꯤ ꯃꯇꯥꯡꯗ ꯐꯪꯕ ꯏꯟꯇꯦꯂꯤꯖꯦꯟꯁꯇ ꯌꯨꯝꯐꯝ ꯑꯣꯏꯔꯒ ꯂꯧꯈꯠꯂꯛꯈꯤꯕ ꯑꯃꯗꯤ ꯄꯕ꯭ꯂꯤꯛ ꯁꯦꯐꯇꯤꯒꯤ ꯃꯊꯧ ꯇꯥꯏ ꯍꯥꯏꯅ ꯒꯚꯔꯟꯃꯦꯟꯠ ꯑꯣꯐꯤꯁꯤꯌꯦꯜꯁꯤꯡꯅ ꯃꯈꯥ ꯇꯥꯅ ꯐꯣꯡꯗꯣꯛꯂꯤ ꯍꯥꯏꯅ ꯄꯥꯎ ꯑꯁꯤꯅ ꯃꯈꯥ ꯇꯥꯔꯤ꯫